ꯚꯤꯗꯤꯑꯣ ꯍꯥꯏꯗꯤ ꯌꯦꯡꯗꯣꯏꯅꯤ ꯀꯣꯟꯅ, ꯐꯣꯇꯣ ꯍꯥꯏꯗꯨꯗꯤ ꯃꯥꯡꯈꯤꯕ ꯖꯥꯠꯅꯤ꯫ ꯁꯤꯠꯆꯜꯂꯣ, ꯁꯤꯠꯆꯜꯂꯣ꯫ ꯉꯔꯥꯡꯗꯤ ꯄꯨꯊꯣꯛ ꯊꯝꯒꯗꯕꯅꯤ꯫ ꯗꯣꯆꯥꯒꯤꯁꯨ, ꯅꯅꯥꯎ ꯃꯆꯥꯅꯤꯒꯤꯁꯨ꯫ ꯑꯗꯨꯃꯥꯏꯅ ꯅꯞꯁꯟꯅ ꯅꯠꯇꯦ, ꯑꯗꯨꯃꯥꯏꯅ ꯅꯠꯇꯦꯅꯦ꯫ ꯆꯨꯝꯅ ꯆꯥꯒꯗꯕ ꯍꯥꯏꯅ ꯅꯪ ꯃꯃꯥꯡꯗ ꯂꯧꯊꯣꯛꯄ ꯍꯣꯠꯅꯕꯅꯤ꯫ ꯅꯪ ꯉꯥꯎꯕꯅꯤ ꯉꯥꯛꯇꯪꯗꯨꯒ꯫ ꯉꯔꯥꯡꯗꯩꯗꯤ ꯇꯧꯍꯧꯗ꯭ꯔꯦ꯫ ꯉꯥꯛꯇꯪꯗꯣ ꯂꯩꯔꯁꯨꯅꯦ, ꯀꯣꯛ ꯉꯥꯎꯋꯤ ꯐꯤꯕꯝ ꯆꯪꯉꯦ꯫ ꯀꯥꯏꯗ ꯀꯥꯏꯗ ꯊꯝꯃꯤꯕ ꯍꯥꯏꯅ꯫ ꯃꯃꯥ, ꯃꯃꯥ꯫ ꯏꯃꯥ, ꯏꯃꯥ꯫ ꯊꯝꯃꯣ, ꯆꯦꯆꯦ ꯃꯣꯕꯥꯏꯜꯁꯤ ꯅꯝꯕꯤꯔꯣ ꯁꯣꯝꯗꯁꯨ꯫ ꯚꯤꯗꯤꯑꯣꯗ ꯌꯥꯎꯅꯕ ꯁꯣꯝꯗ꯫ ꯑꯣ, ꯃꯃꯥ, ꯀꯞꯊꯔꯛꯑꯦ, ꯀꯞꯊꯔꯛꯑꯦ꯫ ꯀꯩꯁꯨ ꯇꯧꯔꯣ, ꯂꯩꯁꯟ꯫ ꯁꯣꯝꯗ ꯄꯤꯔꯣ꯫ ꯁꯪꯉꯤꯕ꯫ ꯅꯝꯃꯤꯗꯣ ꯌꯥꯗ꯭ꯔꯦ꯫ ꯌꯥꯏ, ꯌꯥꯏ, ꯀꯩꯁꯨ ꯀꯥꯏꯗꯦ꯫ ꯌꯦꯡꯉꯨ, ꯑꯉꯥꯡ ꯌꯦꯡꯉꯨ, ꯑꯉꯥꯡ ꯌꯦꯡꯉꯨ꯫ ꯏꯁꯩꯒ ꯍꯥꯞꯇꯣꯏꯅꯤ ꯁꯤ꯫ ꯂꯩꯁꯅꯨ, ꯉꯥ ꯍꯧꯖꯤꯛ ꯄꯥꯜꯂꯨꯔꯅꯨ꯫ ꯊꯅꯥꯒꯗꯣ ꯁꯤꯖꯜꯂꯣ ꯅꯥꯗꯤꯛꯇꯣ꯫ ꯆꯦꯆꯦꯅ ꯄꯝꯃꯦꯕ꯫ ꯆꯦꯆꯦꯅ꯫ ꯃꯣꯏꯗ ꯌꯥꯔꯦꯗ, ꯑꯗꯨꯝ ꯃꯅꯨꯡꯗꯅꯤ ꯎꯔꯦ꯫ ꯂꯤꯛꯇꯨꯗꯤ ꯁꯤꯖꯜꯂꯨꯅ꯫ ꯌꯥꯅꯤ, ꯋꯥꯠꯂꯤ, ꯂꯣꯏꯔꯕꯣ? ꯂꯣꯏꯗ꯭ꯔꯤ꯫ ꯊꯧꯔꯥꯡ ꯂꯣꯏꯔꯕꯣ? ꯊꯧꯔꯥꯡ ꯂꯣꯏꯔꯕꯣ, ꯏꯅꯦꯕꯣ? ꯚꯤꯗꯤꯑꯣꯅꯤꯅ ꯍꯌꯦꯡ ꯌꯥꯎꯗꯣꯏꯅꯤ꯫ ꯐꯣꯇꯣ ꯅꯝꯃꯨꯅꯦ꯫ ꯅꯝꯃꯤ꯫ ꯑꯗꯣ ꯃꯥꯡꯒꯣꯟꯗ ꯇꯧꯔꯅꯤ꯫ ꯃꯥꯡꯒꯣꯟ ꯇꯧꯅꯦꯕ꯫ ꯅꯣꯏꯁꯨ ꯍꯣꯔꯦꯟ ꯅꯈꯣꯏ ꯅꯟꯅ, ꯑꯩꯈꯣꯏ ꯅꯟꯅ, ꯑꯩꯈꯣꯏ ꯅꯟꯅ, ꯑꯩꯈꯣꯏ ꯅꯟꯅ, ꯅꯟꯅ꯫ ꯐꯃꯨꯡꯗ ꯊꯝꯃꯒ ꯑꯗꯨ ꯐꯃꯨꯡꯗ ꯊꯝ ꯌꯥꯔꯅꯤ꯫ ꯅꯟꯅ, ꯑꯩꯈꯣꯏ ꯅꯟꯅ꯫ ꯅꯣꯏ ꯁꯨꯃꯥꯡꯗ ꯐꯝꯃꯨꯔꯣ꯫ ꯁꯨꯃꯥꯡꯗ, ꯁꯨꯃꯥꯡꯗ꯫ ꯑꯉꯥꯡ ꯀꯣꯟꯅ ꯌꯦꯡꯉꯨ꯫ ꯆꯤꯜꯂꯤ ꯌꯥꯝ꯫ ꯆꯥꯛꯅꯤꯌꯦ꯫ ꯃꯃꯥ, ꯃꯃꯥ, ꯃꯃꯥ꯫ ꯏꯁꯤꯡ ꯈꯪꯗꯦ꯫ ꯈꯣꯡ ꯄꯥꯏꯈꯠꯂꯣ꯫ ꯁꯦ, ꯁꯦ, ꯀꯩꯁꯥꯝ ꯁꯥꯒꯩꯗ ꯄꯣꯛꯆꯕ ꯂꯨ ꯍꯦꯟꯕ ꯀꯧꯕ ꯃꯉꯥꯡ ꯁꯂꯥꯏ ꯑꯁꯤꯅ ꯃꯉꯥꯁꯨꯕ ꯇꯥꯏꯕꯪ ꯆꯤꯡꯖꯝꯕ ꯇꯥꯏꯕꯪ ꯆꯤꯟꯖꯥꯛꯇꯤ ꯃꯥꯂꯪ ꯅꯨꯡꯁꯥ ꯄꯥꯟ ꯐꯥꯎꯅ ꯆꯥꯛꯅꯤ꯫ ꯃꯃꯥ, ꯃꯃꯥ, ꯃꯃꯥ꯫ ꯂꯨ ꯍꯦꯟꯕ꯫ ꯐꯩꯅꯦ꯫ ꯃꯁꯛꯁꯤꯒ ꯃꯃꯤꯡꯁꯤꯒ ꯆꯥꯟꯅꯕ꯫ ꯀꯨꯀꯨ ꯇꯧꯔꯣ꯫ ꯂꯥꯏꯔꯤꯛꯅꯦ ꯁꯅꯥ ꯄꯨꯟꯅ ꯊꯝꯃꯨꯅꯦ, ꯅꯣꯏꯗꯣ ꯇꯣꯟꯁꯤꯟ ꯂꯥꯜꯂꯤꯅꯦ꯫ ꯄꯨꯟꯅ ꯊꯝꯃꯨꯅꯦ ꯄꯣꯠ ꯆꯩꯗꯣ꯫ ꯂꯥꯏꯔꯤꯛ ꯍꯥꯡꯉꯦ꯫ ꯂꯥꯏꯔꯤꯛ ꯍꯥꯡꯉꯦ꯫ ꯂꯥꯏꯔꯤꯛ ꯍꯩꯗꯣꯔꯤ, ꯂꯥꯏꯔꯤꯛ ꯍꯩꯗꯣꯔꯤ꯫ ꯀꯥꯞꯄꯨꯅꯦ, ꯚꯤꯗꯤꯑꯣ ꯇꯧꯅꯦ, ꯚꯤꯗꯤꯑꯣ ꯇꯧꯔꯤ, ꯚꯤꯗꯤꯑꯣ ꯇꯧꯔꯤ꯫ ꯂꯣꯡꯍꯜꯂꯨ, ꯉꯥꯏꯍꯥꯛ ꯂꯣꯡꯍꯜꯂꯨ꯫ ꯑꯃꯨꯛ ꯁꯅꯥꯗ ꯋꯥꯏꯈ꯭ꯔꯦ꯫ ꯕꯥ, ꯁꯅꯥꯗ ꯑꯃꯨꯛ ꯋꯥꯏꯈꯔꯦ꯫ ꯑꯗꯨꯅ ꯃꯤ MLA ꯑꯣꯏꯅꯤ ꯍꯥꯏꯔꯦꯗꯅ꯫ ꯄꯩꯁꯥ ꯄꯥꯏꯔꯣ꯫ ꯄꯩꯁꯥꯗꯤ ꯄꯩꯁꯥ ꯉꯥꯛꯇꯅꯤ꯫ ꯍꯦꯛ ꯌꯦꯡꯉꯨꯅꯦ꯫ ꯑꯩꯈꯣꯏ ꯀꯩꯅꯣ ꯇꯧꯅ, ꯀꯩꯅꯣ ꯇꯧ, ꯀꯞꯄꯒ ꯇꯧꯕ꯫ ꯌꯥꯔꯦ, ꯌꯥꯔꯦ꯫ ꯂꯥꯏꯔꯤꯛ ꯍꯥꯟꯅ ꯄꯥꯏꯔꯦ꯫